Praise the Lord. ꯑꯍꯥꯟꯕꯃꯛꯇꯗ ꯌꯦꯡꯕꯤꯔꯤꯕ ꯑꯃꯁꯨꯡ ꯇꯥꯕꯤꯔꯤꯕ ꯅꯨꯡꯁꯤꯖꯔꯕ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ, ꯃꯔꯨꯞꯁꯤꯡ, ꯑꯣꯖꯥꯁꯤꯡ ꯃꯌꯥꯝ ꯄꯨꯝꯅꯃꯛꯄꯨ ꯗꯌꯥꯅꯟ ꯂꯥꯏꯁ꯭ꯔꯝꯅ ꯊꯃꯣꯏꯗꯒꯤ ꯅꯨꯡꯁꯤꯕ ꯑꯃꯁꯨꯡ ꯏꯀꯥꯏ ꯈꯨꯝꯅꯕ ꯎꯠꯆꯔꯤ꯫ ꯌꯦꯡꯕꯤꯔꯤꯕ ꯑꯗꯣꯝ, ꯉꯁꯤꯒꯤ ꯑꯊꯣꯏꯕ ꯅꯨꯃꯤꯠ, ꯒꯨꯗ ꯐ꯭ꯔꯥꯏꯗꯦ ꯅꯨꯃꯤꯠ ꯑꯁꯤꯒꯤ ꯏꯕꯨꯡꯉꯣ ꯏꯁꯣꯔ ꯖꯤꯁꯨ ꯈ꯭ꯔꯤꯁꯇꯒꯤ ꯑꯍꯤꯡꯕ ꯑꯐꯕ ꯋꯥꯄꯥꯎ ꯑꯁꯤꯕꯨ ꯇꯥꯕꯤꯔꯤꯕ ꯑꯗꯣꯝ ꯅꯥꯗ ꯌꯦꯛꯇꯕ ꯑꯣꯏꯒꯅꯤ, ꯐꯠꯇꯕꯗꯒꯤ ꯀꯟꯕꯤꯒꯅꯤ, ꯑꯗꯣꯝꯕꯨ ꯃꯇꯝ ꯆꯨꯞꯄꯗ ꯂꯝꯖꯤꯡꯕꯤꯒꯅꯤ꯫ ꯃꯅꯨꯡ ꯃꯇꯝ ꯆꯥꯗꯅ ꯑꯁꯤ ꯑꯅꯥꯕ ꯊꯣꯛꯀꯗꯧꯕ ꯀꯔꯤꯒꯨꯝꯕ ꯂꯩꯔꯝꯕ ꯇꯥꯔꯒꯁꯨ, ꯁꯤꯗꯨꯅ ꯐꯨꯝꯗꯨꯅ ꯍꯤꯡꯒꯠꯈ꯭ꯔꯕ ꯃꯤꯡꯂꯦꯟ ꯄꯨꯝꯅꯃꯛꯀꯤ ꯃꯊꯛꯇ ꯂꯩꯕ ꯃꯤꯡꯂꯦꯟ, ꯖꯤꯖꯁ ꯈ꯭ꯔꯥꯏꯁ, ꯌꯤꯁꯨ ꯃꯁꯤ, ꯖꯤꯁꯨ ꯈ꯭ꯔꯤꯁꯇꯅ ꯑꯗꯣꯝꯕꯨ ꯂꯣꯏꯅꯕꯤꯒꯅꯤ꯫ ꯄ꯭ꯔꯚꯨ ꯖꯤꯁꯨꯒꯤ ꯊꯧꯖꯥꯜ ꯑꯗꯣꯝꯒ ꯂꯣꯏꯅꯕꯤꯕ ꯑꯣꯏꯁꯅꯨ꯫ ꯑꯥꯃꯦꯟ꯫ ꯃꯌꯥꯝ, ꯉꯁꯤ ꯁꯦꯡꯊꯣꯏꯔꯕ ꯅꯨꯃꯤꯠ, ꯒꯨꯗ ꯐ꯭ꯔꯥꯏꯗꯦ ꯍꯥꯏꯗꯨꯅ ꯃꯌꯥꯝꯅ ꯋꯥꯔꯜꯗ, ꯄ꯭ꯔꯤꯊꯤꯕꯤꯒꯤ ꯃꯐꯝ ꯄꯨꯝꯅꯃꯛꯇ ꯄꯥꯡꯊꯣꯛꯅꯔꯤꯕ, ꯊꯥꯒꯠꯅꯔꯤꯕ ꯑꯊꯣꯏꯕ ꯅꯨꯃꯤꯠ ꯑꯁꯦ, ꯑꯁꯤꯒꯤ ꯃꯇꯥꯡꯗ ꯈꯔꯗꯪ ꯌꯥꯝ ꯇꯦꯟꯅ ꯐꯣꯡꯗꯣꯛꯆꯒꯦ ꯃꯌꯥꯝ꯫ ꯀꯔꯤꯅꯣ ꯒꯨꯗ ꯐ꯭ꯔꯥꯏꯗꯦ? ꯒꯨꯗ ꯐ꯭ꯔꯥꯏꯗꯦ ꯍꯥꯏꯔꯤꯕꯁꯤ ꯀꯔꯤꯅꯣ ꯃꯌꯥꯝ? ꯒꯨꯗ ꯐ꯭ꯔꯥꯏꯗꯦ ꯍꯥꯏꯔꯤꯕꯁꯦ ꯃꯤꯑꯣꯏꯕ ꯍꯥꯏꯔꯤꯕ ꯑꯩꯈꯣꯏꯒꯤ ꯑꯅꯥꯕ, ꯂꯥꯡꯇꯛꯅꯕ, ꯑꯋꯥꯕ, ꯑꯩꯈꯣꯏꯒꯤ ꯑꯁꯥꯎꯕ, ꯑꯩꯈꯣꯏꯒꯤ ꯐꯠꯇꯕ, ꯑꯩꯈꯣꯏꯒꯤ ꯄꯥꯞ ꯀꯣꯛꯊꯣꯛꯄꯤꯕ ꯅꯨꯃꯤꯠꯅꯤ꯫ ꯀꯅꯥꯅ? ꯑꯃꯈꯛꯇꯪ ꯑꯣꯏꯔꯤꯕ ꯂꯩꯁꯦꯝꯕꯤꯕ ꯃꯄꯨꯅ ꯑꯩꯈꯣꯏ ꯃꯤꯑꯣꯏꯕꯕꯨ ꯑꯁꯨꯛꯀꯤ ꯃꯇꯤꯛ ꯅꯨꯡꯁꯤꯔꯦ꯫ ꯃꯔꯝꯗꯤ ꯃꯤꯑꯣꯏꯕ ꯑꯩꯈꯣꯏꯁꯦ ꯃꯄꯨꯡ ꯐꯥꯗꯦ, ꯑꯩꯈꯣꯏ ꯄꯥꯔꯐꯦꯛ ꯑꯣꯏꯗꯦ, ꯑꯩꯈꯣꯏ ꯑꯁꯣꯟꯕꯅ ꯊꯜꯂꯤ꯫ ꯃꯔꯝ ꯑꯗꯨꯅ ꯏꯁꯣꯔꯅ, ꯂꯩꯁꯦꯝꯕꯤꯕ ꯃꯄꯨꯅ ꯑꯩꯈꯣꯏ ꯃꯤꯑꯣꯏꯕꯕꯨ ꯅꯨꯡꯁꯤꯕꯒꯤ ꯃꯔꯝꯅ ꯃꯍꯥꯛꯅ ꯇꯥꯏꯕꯪ ꯄꯥꯟꯕꯗ ꯂꯥꯛꯄꯤꯗꯨꯅ ꯑꯩꯈꯣꯏꯅ ꯐꯪꯒꯗꯕ, ꯅꯥꯒꯗꯕ, ꯁꯤꯒꯗꯕ, ꯅꯣꯔꯣꯛꯇ, ꯍꯦꯜꯗ, ꯈꯝꯅꯨꯡ ꯂꯩꯕꯥꯛꯇ ꯇꯥꯒꯗꯕꯒꯤ ꯃꯍꯨꯠꯇ ꯌꯤꯁꯨ ꯈ꯭ꯔꯤꯁꯇꯅ ꯑꯩꯈꯣꯏ ꯃꯤꯑꯣꯏꯕꯒꯤꯗꯃꯛꯇ ꯀꯥꯜꯕꯥꯔꯤꯒꯤ ꯀ꯭ꯔꯣꯁꯇ ꯃꯔꯥꯜ ꯑꯃꯠꯇ ꯂꯩꯇꯕ ꯃꯍꯥꯛꯅ ꯀ꯭ꯔꯣꯁꯇ ꯄꯥꯡ ꯇꯤꯡꯈꯤ꯫ ꯃꯍꯥꯛꯅ ꯀ꯭ꯔꯣꯁꯇ ꯄꯥꯡ ꯇꯤꯡꯉꯤꯕ ꯃꯥꯒꯤ ꯇꯤꯡꯕꯒꯤ ꯃꯑꯣꯡ ꯑꯁꯦ ꯑꯗꯨꯛꯀꯤ ꯃꯇꯤꯛ ꯇꯝꯊꯤꯕ ꯑꯣꯏꯈꯤ꯫ ꯃꯍꯥꯛꯀꯤ ꯍꯛꯆꯥꯡꯗ ꯗꯥꯛꯐꯝ ꯅꯥꯏꯗꯕ ꯃꯐꯝ ꯑꯃꯠꯇ ꯌꯥꯎꯈꯤꯗꯦ꯫ ꯁꯥꯗꯣꯡ ꯃꯇꯨꯝ ꯃꯇꯨꯝ ꯊꯥꯗꯠꯄꯅꯤ꯫ ꯃꯈꯨꯠꯇ ꯌꯣꯠꯄꯤ, ꯃꯀꯣꯛꯇ ꯇꯤꯡꯈꯪ ꯉꯥꯛꯇꯒꯤ ꯂꯨꯍꯨꯞ, ꯃꯈꯣꯡꯗ ꯌꯣꯠꯄꯤ, ꯁꯥꯡꯈ꯭ꯔꯕ ꯌꯣꯠꯄꯤ ꯌꯩꯁꯟꯗꯨꯅ ꯀꯟꯕꯤꯕꯒꯤ ꯃꯄꯨ ꯃꯍꯥꯛꯅ ꯑꯗꯣꯝꯕꯨ ꯐꯠꯇꯕꯗꯒꯤ, ꯑꯗꯣꯝꯒꯤ ꯄꯥꯞꯇꯒꯤ ꯀꯟꯕꯤꯔꯝꯂꯕ ꯍꯥꯏꯔꯤꯕ ꯅꯨꯃꯤꯠ ꯑꯁꯤꯅꯤ꯫ ꯑꯗꯣꯝꯕꯨ ꯀꯟꯕꯤꯕ ꯃꯁꯤ ꯏꯁꯣꯔ ꯂꯩꯁꯦꯝꯕꯤ ꯃꯄꯨꯒꯤ ꯊꯧꯔꯥꯡꯅꯤ꯫ ꯕꯥꯏꯕꯜꯅ ꯍꯥꯏ, ꯏꯁꯣꯔꯅ ꯇꯥꯏꯕꯪ ꯄꯥꯟꯕꯕꯨ ꯑꯁꯨꯛꯀꯤ ꯃꯇꯤꯛ ꯅꯨꯡꯁꯤꯕꯤꯔꯦ, ꯍꯥꯏꯕꯗꯤ ꯏꯁꯣꯔꯒꯤ ꯑꯃꯠꯇ ꯉꯥꯏꯔꯕ ꯃꯆꯥꯅꯨꯄꯥ ꯑꯗꯨ ꯄꯤꯕꯤꯔꯦ, ꯃꯗꯨ ꯃꯍꯥꯛꯄꯨ ꯊꯥꯖꯕ ꯃꯤ ꯈꯨꯗꯤꯡꯕꯨ ꯃꯥꯡꯗꯗꯨꯅ ꯂꯣꯝꯕ ꯅꯥꯏꯗꯕ ꯍꯤꯡꯕ ꯄꯨꯟꯁꯤ ꯐꯪꯅꯕꯅꯤ꯫ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ, ꯑꯗꯣꯝꯒꯤ ꯍꯛꯆꯥꯡ ꯅꯥꯔꯕ, ꯑꯗꯣꯝ ꯗꯥꯛꯇꯔꯗ ꯆꯠꯂꯤ ꯑꯃꯁꯨꯡ ꯗꯥꯛꯇꯔꯗꯒꯤ ꯍꯤꯗꯥꯛ ꯆꯥꯗ꯭ꯔꯒꯗꯤ ꯐꯔꯣꯏ, ꯗꯥꯛꯇꯔꯒ ꯋꯥꯔꯤ ꯁꯥꯟꯅꯔꯒ ꯍꯜꯂꯛꯑꯒ ꯐꯔꯣꯏ, ꯍꯤꯗꯥꯛ ꯆꯥꯗ꯭ꯔꯒꯗꯤ꯫ ꯑꯗꯣꯝꯗ ꯏꯁꯣꯔꯅ ꯀꯟꯕꯤꯕ, ꯏꯁꯣꯔꯒꯤ ꯄꯥꯞ ꯀꯣꯛꯄꯤꯕ, ꯑꯅꯥꯕ ꯐꯍꯟꯕ, ꯑꯗꯣꯝꯕꯨ ꯍꯤꯡꯍꯟꯕ ꯄꯥꯝꯕ ꯇꯥꯔꯒꯗꯤ ꯊꯥꯖꯕꯤꯌꯨ, ꯖꯤꯁꯨ ꯈ꯭ꯔꯤꯁꯇ ꯑꯗꯣꯝꯒꯤꯗꯃꯛꯇ ꯃꯍꯥꯛꯅ ꯀꯥꯜꯕꯥꯔꯤꯒꯤ ꯀ꯭ꯔꯣꯁꯇ ꯉꯁꯤꯗꯒꯤ ꯆꯍꯤ 2024ꯒꯤ ꯃꯃꯥꯡꯗ ꯇꯥꯏꯕꯪ ꯄꯥꯟꯕꯗ ꯍꯤꯁꯇꯣꯔꯤꯀꯦꯜ ꯑꯣꯏꯅ ꯂꯥꯛꯄꯤꯔꯝꯃꯤ꯫ ꯃꯍꯥꯛꯅ ꯑꯗꯣꯝꯕꯨ ꯅꯨꯡꯁꯤ, ꯑꯗꯣꯝꯒꯤꯗꯃꯛꯇꯅꯤ, ꯑꯗꯣꯝꯒꯤ ꯄꯥꯞ ꯀꯣꯛꯄꯤꯕ ꯅꯨꯃꯤꯠꯅꯤ ꯒꯨꯗ ꯐ꯭ꯔꯥꯏꯗꯦ ꯅꯨꯃꯤꯠ꯫ ꯃꯌꯥꯝ, ꯍꯥꯏꯔꯤꯕ ꯋꯥꯍꯩ ꯑꯁꯦ ꯌꯤꯁꯨ ꯈ꯭ꯔꯤꯁꯇꯅ ꯑꯣꯜꯔꯦꯗꯤ ꯍꯥꯏꯗꯣꯛꯇꯨꯅ ꯂꯩꯔꯝꯃꯦ, ꯋꯥ ꯇꯥꯛꯊꯣꯛꯄ ꯃꯥꯏꯆꯧꯁꯤꯡꯅ ꯍꯥꯏꯗꯣꯛꯇꯨꯅ ꯂꯩꯔꯝꯃꯦ꯫ ꯑꯗꯨꯒ ꯉꯁꯤꯒꯤ ꯒꯨꯗ ꯐ꯭ꯔꯥꯏꯗꯦ ꯅꯨꯃꯤꯠ, ꯉꯁꯤꯒꯤ ꯌꯤꯁꯨ ꯈ꯭ꯔꯤꯁꯇꯅ ꯀꯥꯜꯕꯥꯔꯤꯒꯤ ꯀ꯭ꯔꯣꯁꯇ ꯈꯥꯡꯈꯤꯕ ꯆꯩꯅꯥ ꯑꯁꯤꯅꯅꯦ, ꯃꯌꯥꯝ, ꯑꯗꯣꯝꯒꯤ ꯑꯅꯥꯕ, ꯑꯋꯥꯕ, ꯂꯥꯡꯇꯛꯅꯕ ꯄꯨꯝꯅꯃꯛ ꯀꯣꯛꯏ꯫ ꯕꯥꯏꯕꯜꯅ ꯍꯥꯏ, ꯅꯥꯗꯕꯁꯤꯡꯅꯅꯦ ꯗꯥꯛꯇꯔ ꯃꯊꯧ ꯇꯥꯗꯦ, ꯑꯗꯨꯕꯨ ꯑꯅꯥꯕꯁꯤꯡꯅꯗꯤ ꯃꯊꯧ ꯇꯥꯏ꯫ ꯑꯩꯅ ꯙꯔꯃ ꯆꯦꯟꯕꯁꯤꯡꯕꯨ ꯄꯨꯛꯅꯤꯡ ꯍꯣꯡꯅꯕ ꯀꯧꯕ ꯂꯥꯛꯄ ꯅꯠꯇꯦ, ꯑꯗꯨꯕꯨ ꯄꯥꯞ ꯆꯦꯟꯕꯁꯤꯡꯕꯨ ꯄꯨꯛꯅꯤꯡ ꯍꯣꯡꯅꯕ, ꯃꯈꯣꯏꯅ ꯂꯣꯝꯕ ꯅꯥꯏꯗꯕ ꯁꯔꯒꯗ ꯂꯩꯅꯕ ꯐꯠꯇꯕꯁꯤꯡꯕꯨ ꯀꯟꯕꯤꯕ ꯂꯥꯛꯄꯅꯤ꯫ ꯃꯔꯝꯗꯤ ꯐꯠꯇꯕ, ꯑꯣꯛꯇꯕ, ꯉꯥꯎꯁꯟꯅꯕ ꯃꯆꯥꯁꯦ ꯃꯃꯥ ꯃꯄꯥꯅ ꯌꯥꯝꯅ ꯅꯨꯡꯁꯤ꯫ ꯑꯩ ꯑꯣꯛꯇꯕ, ꯉꯥꯎꯁꯟꯅꯕ, ꯐꯠꯇꯕ ꯑꯣꯏꯕꯒꯤ ꯃꯔꯝꯅ ꯏꯄꯥꯅ ꯑꯩꯕꯨ ꯀꯟꯕꯤꯗꯨꯅ ꯏꯄꯥꯒꯤ ꯋꯥꯍꯩ ꯐꯣꯡꯗꯣꯛꯆꯔꯤꯕꯅꯤ꯫ ꯑꯗꯣꯝꯕꯨꯁꯨ ꯅꯨꯡꯁꯤ, ꯑꯗꯣꯝꯕꯨꯁꯨ ꯀꯟꯕꯤꯕ ꯄꯥꯝꯃꯤ꯫ ꯀꯟꯕꯤꯔꯒꯦ, ꯀꯟꯕꯤꯈ꯭ꯔꯦ ꯏꯆꯥꯅꯨꯄꯥ ꯍꯥꯏꯗꯨꯅ ꯈꯨꯠ ꯇꯤꯡꯊꯣꯛꯄꯁꯦ ꯑꯩꯈꯣꯏꯅ ꯊꯥꯒꯠꯆꯔꯤ ꯍꯥꯏꯕꯒꯤ ꯃꯍꯨꯠꯇ, ꯑꯩꯉꯣꯟꯗ ꯀꯟꯕꯤꯗꯦ, ꯑꯩꯒꯤ ꯅꯠꯇꯦ, ꯅꯪꯒꯤꯗꯤ ꯃꯤꯒꯤꯅꯤ ꯍꯥꯏꯗꯨꯅ ꯂꯩꯕꯤꯒꯅꯨ꯫ ꯌꯤꯁꯨ ꯈ꯭ꯔꯤꯁꯇꯒꯤ ꯚꯕꯤꯁ꯭ꯌꯋꯥꯅꯤ, ꯃꯍꯥꯛꯀꯤ ꯇꯥꯛꯊꯣꯛꯄ ꯄꯨꯝꯅꯃꯛ ꯊꯨꯡꯂꯔꯕꯅꯤ ꯉꯁꯤ꯫ ꯃꯔꯝ ꯑꯗꯨꯅ ꯏꯁꯣꯔꯅ ꯑꯗꯣꯝꯕꯨ ꯃꯇꯝ ꯆꯨꯞꯄꯗ ꯂꯣꯏꯅꯕꯤꯕ ꯑꯣꯏꯁꯅꯨ꯫ ꯍꯣꯂꯤ ꯕꯥꯏꯕꯜꯗꯒꯤ ꯏꯁꯣꯔꯒꯤ ꯋꯥꯍꯩ ꯈꯔꯗꯪ ꯃꯌꯥꯝ ꯑꯩ ꯐꯣꯡꯗꯣꯛꯆꯔꯛꯀꯦ꯫ ꯑꯩꯈꯣꯏꯅ ꯌꯤꯁꯨ ꯈ꯭ꯔꯤꯁꯇꯅ ꯃꯥꯒꯤ ꯀꯥꯜꯕꯥꯔꯤꯒꯤ ꯀ꯭ꯔꯣꯁꯇ ꯃꯍꯥꯛꯅ ꯄꯥꯡ ꯇꯤꯡꯕꯁꯦ ꯑꯁꯨꯛꯀꯤ ꯃꯇꯤꯛ ꯃꯌꯥꯝ, ꯑꯁꯨꯛꯀꯤ ꯃꯇꯤꯛ ꯑꯩꯈꯣꯏ ꯃꯤꯑꯣꯏꯕꯒꯤ ꯑꯁꯨꯛꯀꯤ ꯃꯇꯤꯛ ꯃꯊꯧ ꯇꯥꯕ, ꯑꯁꯨꯛꯀꯤ ꯃꯇꯤꯛ ꯑꯩꯈꯣꯏꯅ ꯍꯣꯠꯅꯔꯒꯁꯨ ꯐꯪꯕ ꯉꯝꯂꯔꯣꯏꯗꯧꯕ ꯍꯥꯏꯔꯤꯕ ꯑꯩꯈꯣꯏꯒꯤ ꯀꯩꯅꯣ ꯑꯗꯨꯅꯤ, ꯑꯩꯈꯣꯏꯗ ꯏꯁꯣꯔꯗꯒꯤ ꯂꯥꯛꯄ ꯕ꯭ꯂꯦꯁꯤꯡ ꯑꯗꯨꯅꯤ ꯃꯌꯥꯝ꯫ ꯑꯁꯨꯃꯥꯏꯅ ꯍꯥꯏ, ꯑꯗꯣꯝ ꯀꯔꯤꯒꯨꯝꯕ ꯉꯁꯤ ꯑꯅꯥ ꯑꯌꯦꯛ, ꯑꯀꯤ ꯂꯥꯡꯇꯛꯅꯕ, ꯐꯠꯇꯕ, ꯑꯩ ꯁꯤꯅꯤꯡꯉꯦ, ꯁꯤꯔꯒ ꯅꯨꯡꯉꯥꯏꯔꯅꯤ ꯍꯥꯏꯅ ꯈꯟꯕ, ꯃꯤ ꯍꯥꯠꯂꯒ ꯅꯨꯡꯉꯥꯏꯔꯅꯤ ꯍꯥꯏꯅ ꯈꯟꯕ꯫ ꯏꯁꯣꯔꯅ ꯃꯤ ꯁꯦꯝꯕꯤꯕꯅꯤ꯫ ꯑꯩꯈꯣꯏꯅ ꯃꯤ ꯑꯃꯕꯨ ꯊꯋꯥꯏ ꯍꯤꯡꯍꯟꯕ ꯉꯝꯕ꯭ꯔꯥ? ꯑꯩꯈꯣꯏꯅ ꯃꯤ ꯑꯃꯒꯤ ꯍꯛꯆꯥꯡꯗ ꯊꯋꯥꯏ ꯍꯥꯞꯄ ꯉꯝꯕ꯭ꯔꯥ? ꯉꯝꯗꯦ꯫ ꯑꯗꯨꯕꯨ ꯑꯗꯨ ꯑꯣꯏꯕ ꯇꯥꯔꯒꯗꯤ ꯊꯋꯥꯏ ꯂꯧꯕꯒꯤꯁꯨ ꯑꯩꯈꯣꯏꯗ ꯍꯛ ꯂꯩꯇꯦ꯫ ꯑꯩꯈꯣꯏꯅ ꯃꯤ ꯃꯌꯥꯝ ꯑꯃ ꯍꯥꯠꯈꯤꯕ ꯌꯥꯏ꯫ ꯑꯩꯈꯣꯏ ꯅꯣꯡꯃꯗꯤ ꯏꯁꯣꯔꯒꯤ ꯃꯃꯥꯡꯗ ꯂꯦꯞꯄꯒ, "ꯀꯔꯤꯒꯤꯗꯃꯛꯇ ꯅꯪꯅ ꯊꯋꯥꯏ ꯂꯧꯔꯤꯕꯗꯣ, ꯅꯪ ꯊꯋꯥꯏ ꯍꯥꯞꯈꯤꯕ꯭ꯔꯥ?" ꯍꯥꯏꯅ ꯍꯪꯉꯛꯄ ꯃꯇꯝꯗ ꯄꯥꯎꯈꯨꯝ ꯑꯃꯠꯇ ꯂꯩꯔꯣꯏ꯫ ꯄꯥꯎꯈꯨꯝ ꯂꯩꯇꯕ ꯃꯐꯝꯒꯤꯗꯃꯛꯇꯅꯤ ꯍꯦꯜ, ꯈꯝꯅꯨꯡ ꯂꯩꯕꯥꯛ, ꯅꯣꯔꯣꯛ ꯍꯥꯏꯔꯤꯕꯁꯤ꯫ ꯑꯩꯈꯣꯏ ꯈꯟꯊꯃꯤꯟꯅꯍꯧꯁꯤ ꯃꯌꯥꯝ꯫ ꯑꯁꯨꯃꯥꯏꯅ ꯍꯥꯏ, ꯑꯍꯥꯟꯕ ꯄꯤꯇꯔ ꯄꯟꯗꯨꯞ 2ꯒꯤ ꯄꯗ 23ꯗꯒꯤ ꯍꯧꯔꯒ 25 ꯐꯥꯎꯕꯗ ꯃꯌꯥꯝ ꯑꯩ ꯄꯥꯊꯣꯛꯆꯔꯛꯀꯦ꯫ ꯃꯍꯥꯛꯄꯨ ꯊꯤꯅ ꯆꯩꯔꯕꯗ ꯃꯍꯥꯛꯅ ꯊꯤꯅ ꯆꯩꯈꯤꯗꯦ꯫ ꯃꯍꯥꯛꯅ ꯑꯋꯥꯕ ꯈꯥꯡꯂꯕꯗ ꯃꯍꯥꯛꯅ ꯃꯈꯣꯏꯕꯨ ꯀꯤꯍꯜꯂꯝꯗꯦ꯫ ꯃꯍꯥꯛ ꯃꯁꯥꯃꯛꯄꯨ ꯆꯨꯝꯅ ꯋꯥꯌꯦꯟꯕ ꯃꯉꯣꯟꯗ ꯁꯤꯟꯅꯖꯈꯤ꯫ ꯄꯥꯞꯂꯣꯝꯗ ꯁꯤꯔꯗꯨꯅ ꯑꯩꯈꯣꯏꯅ ꯙꯔꯃ ꯆꯦꯟꯕꯔꯣꯝꯗ ꯍꯤꯡꯅꯕ ꯎꯊꯛꯇ ꯃꯁꯥꯃꯛꯀꯤ ꯍꯛꯆꯥꯡꯗ ꯃꯁꯥꯃꯛꯅ ꯑꯩꯈꯣꯏꯒꯤ ꯄꯥꯞ ꯄꯨꯕꯤꯈꯤ꯫ ꯃꯍꯥꯛꯀꯤ ꯆꯩꯐꯝꯅ ꯅꯈꯣꯏ ꯅꯥꯕ ꯐꯍꯟꯕꯤꯔꯦ꯫ ꯃꯔꯝꯗꯤ ꯅꯈꯣꯏ ꯂꯃꯨꯛꯅꯔꯤꯕ ꯌꯥꯎꯒꯨꯝ ꯑꯣꯏꯔꯝꯃꯤ, ꯑꯗꯨꯕꯨ ꯍꯧꯖꯤꯛꯇꯤ ꯅꯈꯣꯏ ꯌꯥꯎ ꯁꯦꯟꯕ ꯃꯄꯨꯗ ꯑꯃꯁꯨꯡ ꯅꯈꯣꯏꯒꯤ ꯊꯋꯥꯏꯕꯨ ꯌꯦꯡꯁꯤꯟꯕꯤꯕ ꯃꯄꯨꯗ ꯍꯜꯂꯛꯂꯦ ꯍꯥꯏ꯫ ꯑꯦꯃꯦꯟ, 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 ꯑꯦꯃꯦꯟ꯫ ꯃꯍꯥꯛꯀꯤ ꯆꯩꯐꯝꯅ ꯅꯈꯣꯏ ꯅꯥꯕ ꯐꯍꯟꯕꯤꯔꯦ, ꯐꯍꯟꯕꯤꯈ꯭ꯔꯦ꯫ ꯑꯗꯣꯝꯒꯤ ꯑꯅꯥꯕ, ꯑꯗꯣꯝꯒꯤ ꯑꯅꯥꯕ ꯐꯍꯟꯕꯤꯈ꯭ꯔꯕꯅꯤ꯫ ꯑꯗꯣꯝ ꯂꯧꯁꯤꯟꯕꯤꯌꯨ, ꯑꯗꯣꯝ ꯂꯧꯁꯤꯟꯕꯤꯌꯨ꯫ ꯊꯥꯒꯠꯆꯔꯤ ꯏꯄꯥ, ꯑꯩꯒꯤꯗꯃꯛꯇ ꯑꯋꯥꯕ ꯈꯥꯡꯕꯤꯕꯒꯤꯗꯃꯛ ꯊꯥꯒꯠꯆꯔꯤ꯫ ꯏꯄꯥ ꯏꯁꯣꯔ, ꯑꯩ ꯂꯧꯁꯤꯟꯖꯔꯤ ꯏꯄꯥ, ꯑꯩꯒꯤ ꯑꯅꯥꯕ ꯐꯍꯟꯕꯤꯔꯦ ꯖꯤꯁꯨ ꯈ꯭ꯔꯤꯁꯇꯅ ꯍꯥꯏꯗꯨꯅ ꯆꯤꯟꯗꯒꯤ ꯍꯥꯏꯗꯣꯛꯄꯤꯌꯨ꯫ ꯑꯣꯏꯊꯣꯔꯛꯀꯅꯤ ꯑꯗꯣꯝꯗ꯫ ꯏꯁꯣꯔ ꯂꯩꯇꯕ ꯅꯠꯇꯦ, ꯂꯩꯁꯦꯝꯕꯤ ꯃꯄꯨ ꯂꯩꯇꯕ ꯅꯠꯇꯦ꯫ ꯍꯥꯏꯔꯤꯕ ꯖꯤꯁꯨ ꯈ꯭ꯔꯤꯁꯇ ꯑꯩꯈꯣꯏꯕꯨ ꯑꯁꯨꯛꯀꯤ ꯃꯇꯤꯛ ꯅꯨꯡꯁꯤ, ꯃꯍꯥꯛꯅ ꯁꯤ, ꯑꯗꯨꯕꯨ ꯃꯍꯥꯛꯅ ꯏꯁꯣꯔꯅ ꯁꯤꯕ ꯌꯥꯕ꯭ꯔꯣ? ꯍꯨꯝꯅꯤ ꯁꯨꯕ ꯅꯨꯃꯤꯠꯇ ꯍꯤꯡꯒꯠꯂꯝꯃꯤ꯫ ꯍꯥꯏꯔꯤꯕ ꯋꯥꯍꯩ ꯑꯁꯤꯃꯛ ꯖꯤꯁꯨ ꯈ꯭ꯔꯤꯁꯇꯅ ꯄꯣꯛꯇ꯭ꯔꯤꯉꯩꯒꯤ ꯆꯍꯤ ꯀꯌꯥ ꯀꯌꯥꯒꯤ ꯃꯃꯥꯡꯗ ꯃꯥꯏꯆꯧ ꯌꯦꯁꯥꯌꯥꯒꯤ, ꯄ꯭ꯔꯣꯐꯦꯠ ꯌꯦꯁꯥꯌꯥꯒꯤ ꯂꯥꯏꯔꯤꯛꯇ ꯏꯗꯨꯅ ꯂꯩꯔꯝꯃꯤ꯫ ꯃꯌꯥꯝ ꯑꯩ ꯄꯥꯊꯣꯛꯆꯔꯛꯀꯦ꯫ ꯄ꯭ꯔꯣꯐꯦꯠ ꯌꯦꯁꯥꯌꯥꯒꯤ ꯂꯥꯏꯔꯤꯛ ꯄꯟꯗꯨꯞ 5ꯒꯤ ꯄꯗ 4ꯗꯒꯤ ꯍꯧꯔꯒ ꯑꯩ ꯄꯥꯊꯣꯛꯆꯔꯛꯀꯦ ꯃꯌꯥꯝ꯫ ꯇꯁꯦꯡꯅꯃꯛ ꯃꯍꯥꯛ ꯃꯁꯥꯃꯛꯅ ꯑꯩꯈꯣꯏꯒꯤ ꯑꯁꯣꯟꯕꯁꯤꯡ, ꯑꯩꯈꯣꯏꯒꯤ ꯂꯥꯏꯅꯥ ꯊꯣꯡꯒꯠꯇꯨꯅ ꯄꯨꯕꯤꯔꯦ꯫ ꯖꯤꯁꯨ ꯈ꯭ꯔꯤꯁꯇꯅ ꯄꯣꯛꯇ꯭ꯔꯤꯉꯩꯒꯤ ꯆꯍꯤ ꯀꯌꯥ ꯀꯌꯥꯒꯤ, ꯂꯤꯁꯤꯡ ꯀꯌꯥꯒꯤ ꯃꯃꯥꯡꯗ ꯃꯥꯏꯆꯧ ꯌꯦꯁꯥꯌꯥꯅ ꯑꯁꯨꯝꯅ ꯍꯥꯏꯈꯤ, "ꯇꯁꯦꯡꯅꯃꯛ ꯃꯍꯥꯛ ꯃꯁꯥꯃꯛꯅ ꯑꯩꯈꯣꯏꯒꯤ ꯂꯥꯏꯅꯥ ꯊꯣꯡꯒꯠꯇꯨꯅ ꯄꯨꯕꯤꯔꯦ, ꯑꯩꯈꯣꯏꯒꯤ ꯑꯋꯥ ꯑꯅꯥ ꯄꯨꯕꯤꯔꯦ꯫ ꯑꯗꯨꯝ ꯑꯣꯏꯅꯃꯛ ꯑꯩꯈꯣꯏꯅ ꯈꯟꯈꯤ ꯃꯍꯥꯛꯄꯨ ꯌꯩꯕꯤꯔꯦ꯫ ꯑꯩꯈꯣꯏꯅꯗꯤ ꯈꯟꯈꯤ, ꯏꯁ, ꯃꯥ ꯖꯤꯁꯨ ꯈ꯭ꯔꯤꯁꯇꯕꯨ ꯐꯨꯕꯤꯔꯦ ꯍꯥꯏꯅ꯫ ꯅꯠꯇꯦ, ꯃꯁꯤ ꯏꯁꯣꯔ, ꯏꯄꯥ ꯏꯁꯣꯔꯒꯤ ꯊꯧꯔꯥꯡꯅꯤ꯫ ꯖꯤꯁꯨ ꯈ꯭ꯔꯤꯁꯇꯅ ꯑꯩꯈꯣꯏꯕꯨ ꯀꯟꯕꯤꯅꯕꯒꯤꯗꯃꯛꯇ ꯃꯍꯥꯛꯀꯤ ꯏ ꯊꯥꯗꯅꯕꯒꯤ, ꯃꯥꯒꯤ ꯍꯛꯆꯥꯡꯅ ꯗꯥꯛꯐꯝ ꯅꯥꯏꯅ ꯂꯧꯅꯕꯒꯤ ꯑꯩꯈꯣꯏꯒꯤ ꯃꯍꯨꯠꯇ ꯂꯥꯛꯄꯅꯤ꯫ ꯏꯁꯣꯔꯅ ꯆꯩꯅꯥ ꯐꯪꯂꯦ ꯑꯃꯁꯨꯡ ꯋꯥꯍꯜꯂꯦ, ꯑꯗꯨꯕꯨ ꯑꯩꯈꯣꯏꯒꯤ ꯂꯪꯖꯕꯒꯤꯗꯃꯛ ꯃꯍꯥꯛꯄꯨ ꯁꯣꯛꯍꯟꯈꯤ꯫ ꯃꯌꯥꯝ, ꯑꯩꯈꯣꯏꯒꯤ ꯂꯪꯖꯕꯒꯤꯗꯃꯛ ꯃꯍꯥꯛꯄꯨ ꯁꯣꯛꯍꯟꯈꯤ, ꯑꯩꯈꯣꯏꯒꯤ ꯑꯌꯣꯜ ꯑꯔꯥꯟꯒꯤꯗꯃꯛ ꯃꯍꯥꯛꯄꯨ ꯄꯣꯞꯍꯟꯈꯤ, ꯑꯩꯈꯣꯏꯅ ꯏꯪꯊꯕ ꯐꯪꯅꯕꯒꯤꯗꯃꯛ ꯆꯨꯝꯊꯣꯛꯄꯤꯕ ꯑꯗꯨ ꯃꯍꯥꯛꯀꯤ ꯃꯊꯛꯇ ꯇꯥꯈꯤ, ꯑꯗꯨꯒ ꯃꯍꯥꯛꯀꯤ ꯆꯩꯐꯝꯅ ꯑꯩꯈꯣꯏꯕꯨ ꯐꯍꯟꯕꯤꯔꯦ꯫ ꯃꯍꯥꯛꯀꯤ ꯆꯩꯐꯝꯅ ꯑꯩꯈꯣꯏꯕꯨ ꯐꯍꯟꯕꯤꯔꯦ꯫ ꯐꯍꯟꯕꯤꯔꯦ ꯍꯥꯏꯕꯁꯦ ꯑꯅꯥꯕ ꯈꯛꯇꯒꯤ ꯅꯠꯇꯦ ꯃꯌꯥꯝ꯫ ꯄꯥꯞ, ꯄꯥꯞ ꯍꯥꯏꯗꯨꯅ ꯏꯪꯂꯤꯁꯇ ꯁꯤꯟ ꯍꯥꯏꯔꯤꯕ, ꯃꯩꯇꯩꯂꯣꯟꯗ ꯏꯁꯣꯔꯒꯤ ꯃꯥꯌꯣꯛꯇ ꯂꯩꯕ ꯇꯧꯍꯩꯗꯕ ꯊꯕꯛ ꯀꯌꯥ ꯑꯃ ꯇꯧꯈ꯭ꯔꯤꯕꯁꯦ ꯃꯌꯥꯝ, ꯑꯩꯈꯣꯏꯅ ꯃꯆꯤꯟ ꯊꯤꯕ, ꯅꯝꯖꯥ ꯅꯝꯊꯦꯛꯅꯕ, ꯊꯤꯅ ꯌꯦꯡꯕ, ꯃꯤꯠꯌꯦꯡ ꯐꯠꯇꯕ ꯇꯧꯕ, ꯑꯣꯛꯇꯕ ꯑꯣꯛꯇꯕꯤ ꯂꯥꯟꯅꯕꯒꯤ ꯊꯕꯛ, ꯑꯗꯩꯗꯤ ꯍꯩꯀꯥꯞ ꯖꯩꯀꯥꯞꯄ, ꯑꯗꯨꯒꯩꯗꯤ ꯃꯤꯉꯣꯟꯗ ꯀꯔꯥꯝꯅ ꯌꯦꯡꯕ, ꯃꯆꯤꯟ ꯊꯤꯕ, ꯑꯀꯥꯝꯄꯦꯠ ꯄꯨꯝꯅꯃꯛ, ꯑꯗꯨꯒ ꯉꯁꯤꯗꯤ ꯃꯤ ꯍꯥꯠꯇꯣꯛꯅꯔꯕ ꯍꯥꯏꯔꯤꯕ ꯐꯠꯇꯕ ꯄꯥꯞ, ꯑꯗꯨꯒ ꯄꯨꯝꯅꯃꯛꯀꯤ ꯃꯔꯨ ꯑꯣꯏꯔꯤꯕ ꯏꯗ ꯆꯦꯜꯂꯛꯄ ꯄꯥꯞꯁꯦ ꯑꯍꯥꯟꯕ ꯅꯨꯄꯥ ꯁꯦꯝꯃꯛꯄꯗꯒꯤ ꯍꯧꯔꯒ ꯏꯗ, ꯏꯁꯣꯔꯅ ꯆꯥꯔꯨꯅꯨ ꯍꯥꯏꯕ ꯎꯍꯩ ꯆꯥꯈꯤꯕꯗꯒꯤ ꯏꯗ ꯆꯪꯈ꯭ꯔꯕ ꯄꯥꯞꯁꯤꯕꯨ ꯀꯣꯛꯄꯤꯅꯕꯒꯤꯗꯃꯛꯇ ꯏꯁꯣꯔꯅ ꯂꯥꯛꯄꯤꯕꯅꯤ꯫ ꯃꯔꯝꯗꯤ ꯍꯥꯏꯔꯤꯕ ꯄꯥꯞ ꯑꯁꯦ ꯀꯔꯤꯒꯨꯝꯕ ꯑꯃꯠꯇꯒ ꯑꯣꯟꯅꯕ ꯌꯥꯗꯦ꯫ ꯃꯔꯝꯗꯤ ꯃꯤꯅ ꯇꯧꯕ ꯄꯥꯞꯅꯤ, ꯃꯤꯒꯤ ꯏꯗ ꯆꯪꯈꯤꯕꯅꯤ꯫ ꯃꯤꯒꯤ ꯏꯅ ꯀꯣꯛꯄꯤꯅꯕꯒꯤ ꯃꯔꯝꯅ ꯃꯌꯥꯝ, ꯏꯆꯤꯜ ꯏꯅꯥꯎꯁꯤꯡ, ꯏꯁꯣꯔꯅ ꯃꯥꯒꯤ ꯃꯆꯥꯅꯨꯄꯥ ꯑꯁꯦꯡꯕ ꯖꯤꯁꯨ ꯈ꯭ꯔꯤꯁꯇ ꯂꯨꯍꯣꯡꯗ꯭ꯔꯤꯕ ꯅꯨꯄꯤ ꯃꯦꯔꯤ, ꯑꯁꯦꯡꯕ ꯅꯨꯄꯤ ꯑꯃ ꯈꯜꯂꯒ ꯊꯋꯥꯏ ꯑꯁꯦꯡꯕꯅ ꯃꯥꯒꯤ ꯒꯔꯚꯗ ꯃꯤꯔꯣꯟꯗꯨꯅ ꯄꯣꯛꯑꯦ꯫ ꯑꯗꯨꯒ ꯖꯤꯁꯨ ꯈ꯭ꯔꯤꯁꯇꯅ ꯉꯁꯤꯒꯤ ꯅꯨꯃꯤꯠꯇ ꯃꯌꯥꯝ ꯀꯜꯚꯥꯔꯤꯒꯤ ꯀ꯭ꯔꯣꯁꯇ ꯅꯪ ꯑꯃꯁꯨꯡ ꯑꯩꯕꯨ ꯀꯟꯕꯤꯅꯕꯒꯤꯗꯃꯛꯇ, ꯑꯩꯈꯣꯏꯕꯨ ꯙꯔꯃ ꯆꯦꯟꯕ ꯑꯣꯏꯍꯟꯕꯤꯅꯕꯒꯤꯗꯃꯛꯇ, ꯑꯗꯨꯒ ꯂꯣꯝꯕ ꯅꯥꯏꯗꯕ ꯁꯔꯒꯗ ꯄꯨꯕꯤꯅꯕꯒꯤꯗꯃꯛꯇ ꯑꯩꯈꯣꯏꯒꯤꯗꯃꯛꯇ ꯆꯩꯅꯥ ꯈꯥꯡꯈꯤꯕꯅꯤ꯫ ꯉꯁꯤ ꯌꯥꯏꯐꯕ ꯅꯨꯃꯤꯠꯅꯤ, ꯍꯔꯥꯎꯕ ꯅꯨꯃꯤꯠꯅꯤ ꯃꯌꯥꯝ꯫ ꯑꯩꯈꯣꯏꯕꯨ ꯑꯁꯨꯛꯀꯤ ꯃꯇꯤꯛ ꯅꯨꯡꯁꯤꯕꯤꯕ ꯃꯄꯨ ꯑꯃ ꯂꯩꯔꯝꯃꯦ꯫ ꯑꯩꯈꯣꯏꯕꯨ ꯑꯁꯨꯛꯀꯤ ꯃꯇꯤꯛ ꯅꯨꯡꯁꯤꯕꯤꯕ ꯃꯄꯨ ꯑꯃ ꯂꯩꯔꯝꯃꯦ꯫ ꯇꯥꯏꯕꯪ ꯄꯥꯟꯕꯗ ꯙꯔꯃ ꯃꯌꯥꯝ ꯑꯃ ꯂꯩ, ꯂꯣꯏꯅ ꯐꯩ꯫ ꯀꯔꯝꯕꯅ ꯑꯆꯨꯝꯕ ꯃꯄꯨꯅꯣ? ꯃꯔꯝꯗꯤ ꯅꯨꯃꯤꯠ ꯑꯃꯈꯛꯇꯅꯤ, ꯊꯥꯁꯨ ꯑꯃꯈꯛꯇꯅꯤ, ꯄ꯭ꯔꯤꯊꯤꯕꯤ ꯑꯁꯤꯁꯨ ꯑꯃꯈꯛꯇꯅꯤ꯫ ꯀꯔꯝꯕꯅꯣ ꯁꯦꯝꯕꯤꯕ ꯃꯄꯨ? ꯍꯥꯏꯔꯤꯕ ꯃꯄꯨꯅ ꯑꯗꯣꯝꯕꯨ ꯌꯥꯝ ꯅꯨꯡꯁꯤ꯫ ꯏꯁꯣꯔꯅ ꯃꯥꯅ ꯄꯨꯝꯅꯃꯛ ꯇꯧꯕ ꯉꯝꯃꯤ ꯍꯥꯏꯗꯨꯅ ꯃꯍꯥꯛꯅ ꯍꯥꯠꯇꯣꯛꯇꯦ, ꯃꯉꯣꯟꯗ ꯂꯥꯜꯂꯛꯄꯁꯤꯡꯗ ꯃꯍꯥꯛꯅ ꯁꯥꯎꯗꯦ, ꯍꯦꯟꯅ ꯍꯦꯟꯅ ꯅꯨꯡꯁꯤ꯫ ꯉꯥꯡꯖꯔꯤꯕ ꯑꯩꯍꯥꯛ ꯄꯥꯁꯇꯔ ꯑꯃ ꯐꯨꯔꯝꯃꯤ, ꯍꯥꯎꯒꯤ ꯂꯥꯏꯅꯤ ꯍꯥꯏꯗꯅ, ꯑꯗꯨꯕꯨ ꯑꯩꯕꯨ ꯍꯥꯠꯇꯣꯛꯄꯤꯗꯦ꯫ ꯀꯣꯟꯁꯤꯟꯕꯤꯔꯒ ꯑꯩ ꯏꯄꯥꯅ ꯑꯩꯕꯨ ꯏꯄꯥꯒꯤ ꯋꯥꯄꯥꯎ ꯍꯥꯏꯗꯣꯛꯄꯤ, ꯏꯄꯥꯒꯤ ꯊꯧꯒꯜ ꯇꯧꯍꯟꯕꯤ ꯃꯌꯥꯝ꯫ ꯉꯁꯤ ꯑꯗꯣꯝꯒꯤ ꯂꯥꯏꯅꯥ ꯀꯣꯛꯆꯕ ꯅꯨꯃꯤꯠꯅꯤ, ꯑꯗꯣꯝꯒꯤ ꯄꯥꯞ ꯀꯣꯛꯆꯕ ꯅꯨꯃꯤꯠꯅꯤ, ꯑꯗꯣꯝꯒꯤ ꯅꯣꯔꯣꯛꯀꯤ ꯍꯦꯜꯒꯤ ꯈꯝꯅꯨꯡ ꯂꯩꯕꯥꯛꯀꯤ ꯊꯣꯡ ꯊꯤꯡꯖꯤꯟꯕꯒꯤ ꯅꯨꯃꯤꯠꯅꯤ꯫ ꯙꯔꯃ ꯄꯨꯝꯅꯃꯛꯅ ꯍꯥꯏꯕꯅꯤ, ꯍꯦꯜ, ꯖꯍꯟꯅꯨꯝ, ꯅꯣꯔꯣꯛ, ꯈꯝꯅꯨꯡ ꯂꯩꯕꯥꯛ ꯑꯗꯨꯒꯤ ꯂꯝꯕꯤꯗꯣ ꯃꯌꯥꯝ ꯁꯠ ꯗꯥꯎꯟ ꯇꯧꯕ, ꯊꯤꯡꯖꯤꯟꯕ ꯂꯥꯛꯈ꯭ꯔꯕꯅꯤ ꯄ꯭ꯔꯚꯨ ꯖꯤꯁꯨ ꯈ꯭ꯔꯤꯁꯇꯅ꯫ ꯑꯗꯣꯝꯅ ꯇꯧꯒꯗꯧꯕ ꯀꯔꯤꯁꯨ ꯅꯠꯇꯦ꯫ ꯑꯗꯨꯝ ꯊꯥꯖꯕꯤꯌꯨ꯫ ꯉꯁꯤꯗꯤ ꯈ꯭ꯔꯤꯁꯇꯤꯌꯥꯟ ꯀꯧꯕ ꯇꯥꯏꯕꯪ ꯄꯥꯟꯕꯗ ꯋꯥꯔꯜꯗ ꯃꯌꯥꯝ ꯂꯩꯕꯒꯤ ꯃꯔꯝꯅ, ꯈ꯭ꯔꯤꯁꯇꯤꯌꯥꯟꯁꯤꯡꯒꯤ ꯃꯔꯛꯇ ꯖꯤꯁꯨ ꯈ꯭ꯔꯤꯁꯇꯒꯤ ꯑꯆꯨꯝꯕ ꯅꯨꯡꯁꯤꯕ ꯈꯪꯗꯕꯒꯤ ꯃꯔꯝꯅ ꯃꯈꯣꯏꯅ ꯃꯤ ꯍꯥꯠꯂꯤ, ꯖꯤꯁꯨꯅ ꯃꯈꯣꯏꯕꯨ ꯋꯥꯌꯦꯟꯒꯅꯤ꯫ ꯃꯈꯣꯏꯅ ꯃꯤꯕꯨ ꯀꯣꯛꯄꯤꯕ ꯉꯝꯗꯦ, ꯖꯤꯁꯨ ꯈ꯭ꯔꯤꯁꯇꯅ ꯃꯈꯣꯏꯕꯨ ꯋꯥꯌꯦꯟꯒꯅꯤ꯫ ꯃꯈꯣꯏ ꯖꯤꯁꯨꯒꯤ ꯇꯨꯡ ꯏꯟꯗꯕ ꯈ꯭ꯔꯤꯁꯇꯤꯌꯥꯟꯗꯣ ꯈ꯭ꯔꯤꯁꯇꯤꯌꯥꯟ ꯅꯠꯇꯦ꯫ ꯑꯩꯉꯣꯟꯗ "ꯄ꯭ꯔꯚꯨ, ꯄ꯭ꯔꯚꯨ" ꯀꯧꯕ ꯄꯨꯝꯅꯃꯛ ꯁꯔꯒꯗ ꯆꯠꯂꯣꯏ, ꯑꯗꯨꯕꯨ ꯁꯔꯒꯗ ꯂꯩꯕ ꯏꯄꯥꯒꯤ ꯅꯤꯡꯕ ꯇꯧꯕ ꯃꯍꯥꯛ ꯑꯗꯨꯅ ꯆꯠꯀꯅꯤ ꯁꯔꯒꯗ꯫ ꯁꯔꯒꯗ ꯂꯩꯕ ꯏꯄꯥꯒꯤ ꯅꯤꯡꯕꯗꯤ ꯑꯁꯨꯛꯀꯤ ꯃꯇꯤꯛ ꯃꯥꯅ ꯃꯤꯑꯣꯏꯕꯕꯨ ꯅꯨꯡꯁꯤꯕꯒꯤ ꯃꯔꯝꯅ ꯃꯆꯥꯅꯨꯄꯥ ꯊꯥꯔꯛꯄꯅꯤ꯫ ꯅꯨꯡꯁꯤꯕ ꯌꯥꯎꯗ꯭ꯔꯒꯗꯤ ꯈꯤꯡꯂꯤꯕ ꯁꯦꯟꯕꯨꯡ, ꯊꯤꯜꯂꯤꯕ ꯀꯣꯔꯇꯥꯟ, ꯊꯤꯜꯂꯤꯕ ꯁꯦꯟꯕꯨꯡ, ꯈꯤꯡꯂꯤꯕ ꯀꯣꯔꯇꯥꯟ ꯑꯃꯒꯨꯝꯅ ꯑꯣꯏꯒꯅꯤ꯫ ꯃꯔꯝ ꯑꯗꯨꯅ ꯌꯦꯡꯕꯤꯔꯤꯕꯁꯤꯡ, "ꯑꯗꯣꯝꯕꯨ ꯀꯟꯕꯤꯔꯒꯦ, ꯑꯗꯣꯝꯕꯨ ꯅꯨꯡꯁꯤꯕꯤꯈ꯭ꯔꯦ ꯏꯆꯥꯅꯨꯄꯥ, ꯑꯗꯨ ꯑꯩꯅ ꯅꯪꯕꯨ ꯌꯥꯝ ꯅꯨꯡꯁꯤ" ꯍꯥꯏꯅ ꯍꯥꯏꯔꯒ, ꯅꯪꯒꯤꯗꯃꯛꯇ ꯄꯥꯞ ꯀꯣꯛꯈ꯭ꯔꯦ ꯍꯥꯏꯔꯒ, "ꯑꯩꯒꯤ ꯅꯠꯇꯦ ꯃꯤꯒꯤꯅꯤ, ꯑꯩꯒꯤ ꯅꯠꯇꯦ ꯃꯤꯒꯤꯅꯤ" ꯍꯥꯏꯕꯁꯦ ꯑꯩꯈꯣꯏ ꯑꯁꯦꯡꯕ ꯀꯧꯒꯗ꯭ꯔꯥ, ꯅꯠꯇ꯭ꯔꯒꯅ ꯑꯩꯈꯣꯏꯗ ꯂꯦꯝꯅ ꯏꯁꯣꯔꯅ ꯑꯁꯨꯛ ꯑꯩꯈꯣꯏꯕꯨ ꯅꯨꯡꯁꯤꯕꯁꯦ ꯃꯌꯥꯝ ꯑꯩꯈꯣꯏꯅ ꯀꯔꯤꯒꯤꯗꯃꯛꯇ ꯑꯩꯈꯣꯏꯅ ꯂꯧꯁꯤꯜꯂꯣꯏꯗꯧꯕꯅꯣ? ꯑꯩꯈꯣꯏꯕꯨ ꯀꯟꯕꯤꯕꯁꯦ ꯇꯥꯏꯕꯪ ꯄꯥꯟꯕꯒꯤ ꯑꯔꯣꯏꯕ ꯃꯐꯝ ꯃꯇꯝ ꯐꯥꯎꯕ, ꯂꯣꯝꯕ ꯅꯥꯏꯗꯕ ꯁꯔꯒ ꯐꯥꯎꯕꯗꯅꯤ꯫ ꯑꯩ ꯖꯤꯁꯨ ꯈ꯭ꯔꯤꯁꯇ ꯊꯥꯖꯔꯝꯕ ꯃꯤ ꯅꯠꯇꯦ ꯃꯌꯥꯝ ꯉꯥꯡꯖꯔꯤꯕꯁꯤ꯫ ꯀꯅꯥ ꯀꯅꯥꯒꯨꯝꯕꯁꯤꯡꯅ ꯈꯜꯂꯤ, "ꯃꯥꯗꯤ ꯄꯩꯁꯥ ꯐꯪꯕ꯭ꯔꯥ?" ꯐꯪꯗꯦ, ꯑꯩꯅ ꯍꯪꯒꯠꯅ ꯄꯤ ꯂꯩꯇ ꯂꯥꯏꯔꯁꯤꯡꯗ꯫ ꯑꯗꯨꯝ ꯑꯃꯨꯛꯇꯪ ꯆꯪꯉꯒ ꯌꯦꯡꯕꯤꯌꯨ, ꯑꯍꯥꯟꯕ ꯅꯧꯅ ꯂꯥꯛꯄꯤꯕꯁꯤꯡ ꯆꯦꯅꯦꯜ ꯑꯁꯤꯗ꯫ ꯃꯤꯒꯤ ꯃꯇꯦꯡ ꯄꯥꯡꯒꯦ ꯍꯥꯏꯅ ꯈꯟꯕ ꯃꯇꯝꯗ ꯏꯁꯣꯔꯅꯁꯨ ꯂꯝꯕꯤ ꯄꯤꯔꯛꯏ, ꯉꯝꯍꯜꯂꯛꯏ ꯏꯁꯣꯔꯅ꯫ ꯃꯌꯥꯝ ꯑꯃ ꯈꯪꯅꯍꯟꯕꯤ, ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ ꯃꯌꯥꯝ ꯑꯃ ꯈꯪꯅꯍꯟꯕꯤꯗꯨꯅ ꯃꯈꯣꯏꯅꯁꯨ ꯃꯇꯦꯡ ꯄꯥꯡꯕꯤꯔꯛꯄ, ꯑꯩꯒꯤꯁꯨ ꯌꯨꯇꯨꯕ ꯆꯦꯅꯦꯜꯗꯒꯤ ꯈꯔ ꯈꯔ ꯆꯪꯉꯛꯄ, ꯐꯥꯁ ꯐꯨꯗ ꯗꯨꯀꯥꯟ ꯃꯆꯥꯗꯒꯤ ꯈꯔ ꯈꯔ ꯐꯪꯉꯛꯄꯗꯒꯤ ꯃꯇꯦꯡ ꯄꯥꯡꯖꯕꯅꯤ꯫ ꯑꯩꯅ ꯐꯪꯗꯦ, ꯑꯩꯅ ꯍꯦꯟꯅ ꯍꯦꯟꯅ ꯄꯤꯊꯣꯛꯏ ꯃꯌꯥꯝ꯫ ꯏꯁꯣꯔꯅ ꯑꯩꯈꯣꯏꯕꯨ ꯂꯦꯝꯅ ꯀꯟꯕꯤꯕꯁꯦ ꯂꯦꯝꯅ ꯄꯤꯊꯣꯛꯎ ꯍꯥꯏꯗꯨꯅ ꯍꯥꯏꯕꯅꯤ꯫ ꯉꯁꯤ ꯑꯗꯣꯝꯒꯤ ꯀꯟꯕꯤꯕꯒꯤ ꯅꯨꯃꯤꯠꯅꯤ꯫ ꯗꯥꯛꯇꯔꯅ ꯈꯨꯠ ꯊꯥꯔꯕ, ꯉꯝꯃꯔꯣꯏ ꯍꯥꯏꯔꯕ, ꯑꯗꯣꯝꯁꯤ ꯌꯥꯔꯔꯣꯏ ꯍꯥꯏꯔꯕ, ꯖꯤꯁꯨ ꯈ꯭ꯔꯤꯁꯇ ꯍꯥꯏꯗꯨꯅ ꯈꯨꯔꯨ ꯈꯨꯗ ꯀꯨꯟꯗꯨꯅ ꯑꯃꯨꯛꯇꯪ ꯀꯧꯕꯤꯌꯨ꯫ ꯑꯁꯨꯝꯅ ꯍꯥꯏꯕꯤꯌꯨ, "ꯖꯤꯁꯨꯒꯤ ꯃꯁꯤ ꯏꯗꯨꯅ ꯂꯩ, ꯏꯄꯥ ꯅꯪꯒꯤ ꯑꯍꯤꯡꯕ ꯂꯥꯏꯔꯤꯛꯇ ꯅꯍꯥꯛꯀꯤ ꯍꯛꯆꯥꯡꯗ ꯇꯥꯈꯤꯕ ꯗꯥꯛꯐꯝꯅ ꯑꯩꯒꯤ ꯅꯥꯕ ꯐꯍꯟꯕꯤꯔꯦ" ꯍꯥꯏꯗꯨꯅ ꯑꯗꯨꯝ ꯍꯥꯏꯕꯤꯌꯨ꯫ ꯖꯤꯁꯨ ꯈ꯭ꯔꯤꯁꯇꯅ ꯑꯗꯣꯝꯕꯨ ꯌꯥꯝ ꯅꯨꯡꯁꯤ ꯃꯌꯥꯝ꯫ ꯉꯁꯤꯒꯤ ꯌꯥꯏꯐꯔꯕ ꯅꯨꯃꯤꯠꯁꯦ ꯏꯆꯝ ꯆꯝꯕ ꯅꯨꯃꯤꯠ ꯑꯣꯏꯍꯟꯕꯤꯒꯅꯨ꯫ ꯑꯗꯣꯝꯒꯤ ꯑꯅꯥꯕ ꯀꯣꯛꯄꯒꯤ, ꯑꯗꯣꯝ ꯏꯁꯣꯔꯒꯤ ꯃꯆꯥꯅꯨꯄꯥ ꯃꯆꯥꯅꯨꯄꯤ ꯑꯣꯏꯖꯕꯒꯤ, ꯖꯤꯁꯨꯕꯨ ꯊꯥꯖꯕ ꯃꯍꯥꯛ ꯏꯁꯣꯔꯒꯤ ꯃꯆꯥꯅꯨꯄꯥ ꯃꯆꯥꯅꯨꯄꯤꯅꯤ ꯃꯌꯥꯝ꯫ ꯖꯤꯁꯨ ꯈ꯭ꯔꯤꯁꯇ ꯃꯍꯥꯛꯅ ꯑꯗꯣꯝꯕꯨ ꯌꯥꯝ ꯅꯨꯡꯁꯤ, ꯑꯗꯣꯝꯒꯤꯗꯃꯛꯇꯅꯤ ꯃꯍꯥꯛꯅ ꯀꯥꯜꯕꯥꯔꯤꯒꯤ ꯀ꯭ꯔꯣꯁꯇ ꯈꯥꯡꯈꯤꯕ ꯑꯃꯁꯨꯡ ꯏ ꯇꯥꯈꯤꯕ꯫ ꯊꯥꯖꯕꯤꯌꯨ, ꯑꯗꯣꯝꯕꯨ ꯏꯁꯣꯔꯅ ꯁꯣꯏꯗꯅ ꯀꯟꯕꯤꯒꯅꯤ꯫ ꯑꯔꯣꯏꯕꯗ ꯑꯃꯨꯛꯇꯪ ꯃꯌꯥꯝꯒꯤꯗꯃꯛꯇ ꯑꯩ ꯄ꯭ꯔꯦꯌꯔ ꯇꯧꯖꯔꯝꯒꯦ꯫ ꯏꯁꯣꯔꯅ ꯑꯗꯣꯝ ꯄꯨꯝꯅꯃꯛꯄꯨ ꯁꯣꯛꯄꯤꯕ ꯑꯣꯏꯁꯅꯨ꯫ ꯑꯗꯨꯒ ꯊꯥꯖꯔꯕꯁꯤꯡꯅ ꯆꯥꯟꯕꯤꯗꯨꯅ ꯁꯤꯌꯔ ꯇꯧꯕꯤꯌꯨꯀꯣ꯫ ꯚꯤꯗꯤꯑꯣꯁꯦ, ꯋꯥꯄꯥꯎ ꯑꯁꯦ ꯁꯤꯌꯔ ꯇꯧꯕꯤꯌꯨ꯫ ꯒꯨꯗ ꯐ꯭ꯔꯥꯏꯗꯦ ꯀꯔꯤꯅꯣ, ꯖꯤꯁꯨ ꯀꯅꯥꯅꯣ ꯈꯪꯗꯕ ꯃꯌꯥꯝ ꯑꯃ ꯌꯥꯎꯔꯤ꯫ ꯑꯗꯣꯝꯕꯨ ꯅꯨꯡꯁꯤꯕ, ꯑꯃꯨꯛ ꯍꯟꯅ ꯂꯥꯛꯀꯗꯧꯔꯦ ꯃꯍꯥꯛ ꯇꯥꯏꯕꯪ ꯄꯥꯟꯕꯒꯤ ꯑꯔꯣꯏꯕ ꯃꯇꯝꯗ꯫ ꯁ꯭ꯋꯔꯒꯗꯨꯠ ꯂꯤꯁꯤꯡ ꯂꯤꯁꯤꯡꯒ ꯑꯍꯥꯟꯕ ꯂꯥꯛꯄ ꯃꯇꯝꯗꯗꯤ ꯄꯥꯄꯤ, ꯑꯩꯈꯣꯏꯒꯤꯗꯃꯛꯇ ꯄꯥꯄꯤ ꯑꯃꯒꯨꯝꯅ ꯂꯩꯈꯤ꯫ ꯑꯗꯨꯒ ꯃꯊꯪ ꯂꯥꯛꯀꯗꯧꯔꯤꯕꯁꯤꯗꯤ ꯃꯩꯒꯤ ꯊꯥꯡ ꯄꯥꯏꯔꯒ ꯂꯥꯛꯀꯅꯤ, ꯋꯥꯌꯦꯟꯅꯕꯒꯤꯗꯃꯛꯇ, ꯌꯥꯎꯗꯒꯤ ꯍꯥꯃꯦꯡ ꯈꯥꯏꯗꯣꯛꯅꯕꯒꯤꯗꯃꯛꯇ, ꯙꯔꯃ ꯆꯦꯟꯕꯒꯤ ꯃꯔꯛꯇꯒꯤ ꯄꯥꯄꯤ ꯈꯥꯏꯗꯣꯛꯅꯕꯒꯤꯗꯃꯛꯇ, ꯅꯣꯔꯣꯛ ꯑꯃꯁꯨꯡ ꯁꯔꯒꯗ ꯑꯩꯈꯣꯏꯕꯨ ꯅꯣꯔꯣꯛꯇ ꯊꯥꯗꯅꯕ ꯊꯥꯖꯗꯕꯁꯤꯡꯅ, ꯑꯗꯨꯒ ꯁꯔꯒꯗ ꯄꯨꯈꯠꯄꯤꯅꯕ ꯊꯥꯖꯕꯁꯤꯡꯅ ꯂꯥꯛꯀꯗꯧꯔꯦ ꯃꯌꯥꯝ꯫ ꯄ꯭ꯔꯚꯨ ꯖꯤꯁꯨꯅ ꯑꯗꯣꯝꯕꯨ ꯂꯣꯏꯅꯕꯤꯕ ꯑꯣꯏꯁꯅꯨ꯫ ꯑꯗꯣꯝ ꯉꯁꯤꯒꯤ ꯋꯥꯄꯥꯎ ꯑꯁꯤ ꯇꯥꯕꯤꯔꯒ, ꯀꯔꯤꯒꯨꯝꯕ ꯑꯗꯣꯝꯅ ꯖꯤꯁꯨ ꯈ꯭ꯔꯤꯁꯇ ꯑꯩ ꯊꯥꯖꯩ, ꯑꯩ ꯊꯥꯖꯩ, ꯅꯍꯥꯛꯇꯤ ꯖꯥꯇꯤ ꯄꯨꯝꯅꯃꯛꯀꯤꯅꯤ, ꯅꯍꯥꯛꯅ ꯑꯩꯈꯣꯏ ꯈꯛꯇꯪꯒꯤ ꯖꯥꯇꯤ ꯍꯥꯏꯅ ꯈꯟꯗꯦ, ꯋꯥꯔꯜꯗ ꯉꯁꯤ ꯈ꯭ꯋꯥꯏꯗꯒꯤ ꯍꯦꯟꯅ ꯃꯤꯁꯤꯡ ꯌꯥꯝꯃꯤꯕꯁꯦ, ꯖꯥꯠ ꯄꯨꯝꯅꯃꯛꯇ ꯅꯍꯥꯛ ꯂꯩꯔꯤꯕꯁꯦ, ꯅꯍꯥꯛ ꯑꯍꯤꯡꯕꯅꯤ꯫ ꯉꯥꯡꯖꯔꯤꯕ ꯑꯩꯁꯦ ꯄꯥꯁꯇꯔ ꯐꯨꯔꯝꯃꯤ, ꯑꯗꯨꯕꯨ ꯍꯛꯆꯥꯡꯗ ꯆꯩꯅꯥ ꯐꯥꯎꯔꯛꯄꯗꯒꯤ, ꯄꯥꯁꯇꯔꯗꯨꯅ ꯑꯩꯅ ꯐꯨꯔꯒ ꯑꯩꯒꯤꯗꯃꯛꯇ ꯀꯞꯄꯤꯔꯛꯄꯗꯒꯤ, ꯏꯁꯣꯔꯅ ꯑꯩꯒꯤ ꯃꯪꯗ ꯊꯣꯛꯄꯤꯔꯛꯄꯗꯒꯤ, ꯏꯆꯥꯅꯨꯄꯥ ꯍꯥꯏ ꯅꯪꯒꯤ ꯑꯅꯥꯕ ꯐꯔꯦ ꯍꯥꯏꯔꯒ ꯐꯔꯛꯄꯗꯒꯤ, ꯑꯩꯒꯤ ꯅꯨꯄꯤ ꯀꯟꯕꯤꯔꯛꯄꯗꯒꯤ, ꯏꯆꯥꯁꯤꯡ ꯀꯟꯕꯤꯔꯛꯄꯗꯒꯤ ꯑꯩꯅ ꯍꯥꯏꯖꯕꯅꯤ꯫ ꯑꯩ ꯀꯅꯥꯒꯤ ꯋꯥꯍꯩ ꯇꯥꯔꯒ ꯅꯠꯇꯦ, ꯖꯤꯁꯨ ꯈ꯭ꯔꯤꯁꯇ ꯊꯋꯥꯏ ꯑꯁꯦꯡꯕ ꯌꯥꯍꯣꯕꯥ ꯏꯄꯥ ꯏꯁꯣꯔꯒꯤ ꯊꯧꯖꯥꯜꯗꯒꯤ ꯑꯩꯅ ꯐꯣꯡꯗꯣꯛꯆꯕꯅꯤ꯫ ꯉꯁꯤꯒꯤ ꯋꯥꯄꯥꯎ ꯑꯁꯤ ꯑꯗꯣꯝꯅ ꯇꯥꯔꯒ ꯊꯥꯖꯕꯤꯕ ꯇꯥꯔꯒꯗꯤ, ꯆꯥꯟꯕꯤꯗꯨꯅ ꯑꯗꯣꯝ ꯑꯃꯨꯛꯇꯪ ꯈꯨꯔꯨ ꯈꯨꯗ ꯀꯨꯟꯕꯤꯌꯨ꯫ ꯑꯗꯣꯝꯅ ꯈꯨꯔꯨ ꯈꯨꯗ ꯀꯨꯟꯕ ꯌꯥꯗꯕ ꯃꯐꯝ ꯑꯣꯏꯔꯒꯗꯤ ꯃꯤꯠ ꯉꯥꯏꯍꯥꯛꯇꯪ ꯎꯏꯁꯤꯟꯕꯤꯌꯨ꯫ ꯑꯗꯣꯝꯒꯤ ꯑꯣꯏ ꯊꯪꯕ ꯈꯨꯠꯅ ꯑꯗꯣꯝꯒꯤ ꯊꯃꯣꯏꯗ ꯁꯨꯃꯥꯏꯅ ꯊꯝꯕꯤꯌꯨ꯫ ꯑꯗꯨꯒ ꯌꯥꯔꯒꯗꯤ ꯁꯨꯃꯥꯏꯅ ꯑꯝꯇ ꯊꯥꯡꯒꯠꯄꯤꯌꯨ꯫ ꯊꯥꯡꯒꯠꯄ ꯌꯥꯗ꯭ꯔꯒꯁꯨ ꯑꯗꯣꯝ ꯃꯤꯠ ꯉꯥꯏꯍꯥꯛꯇꯪ ꯎꯏꯁꯤꯟꯕꯤꯌꯨ꯫ ꯑꯗꯣꯝꯒꯤꯗꯃꯛꯇ ꯄ꯭ꯔꯦꯌꯔ ꯇꯧꯖꯔꯛꯀꯦ꯫ ꯑꯗꯣꯝꯕꯨ ꯀꯟꯕꯤꯒꯅꯤ꯫ ꯊꯋꯥꯏ ꯑꯁꯦꯡꯕꯗ ꯑꯃꯁꯨꯡ ꯃꯩꯗ ꯕꯥꯞꯇꯥꯏꯖ ꯇꯧꯕꯤꯕ ꯏꯄꯥꯅꯤ꯫ ꯑꯗꯣꯝꯕꯨ ꯀꯟꯕꯤꯕꯁꯤꯅꯤ ꯃꯍꯥꯛꯅ ꯄꯥꯝꯃꯤꯕꯁꯦ꯫ ꯊꯥꯒꯠꯆꯔꯤ ꯏꯄꯥ ꯏꯁꯣꯔ, ꯏꯄꯥꯒꯤ ꯊꯧꯖꯥꯜꯗꯒꯤ ꯉꯁꯤꯒꯤ ꯐꯖꯕ ꯅꯨꯃꯤꯠ ꯑꯃ ꯄꯤꯅꯕꯤꯗꯨꯅ, ꯃꯤꯑꯣꯏꯕ ꯑꯩꯈꯣꯏꯒꯤ ꯄꯥꯞ ꯀꯣꯛꯆꯅꯕꯒꯤ, ꯂꯣꯝꯕ ꯅꯥꯏꯗꯕ ꯁꯔꯒꯗ ꯆꯠꯆꯅꯕꯒꯤ, ꯏꯄꯥ ꯏꯁꯣꯔ ꯅꯍꯥꯛꯄꯨ ꯏꯄꯥ ꯍꯥꯏꯅ ꯀꯧꯖꯅꯕꯒꯤ ꯑꯊꯣꯏꯕ ꯅꯨꯃꯤꯠ ꯄꯤꯅꯕꯤꯕꯒꯤꯗꯃꯛ ꯊꯥꯒꯠꯆꯔꯤ꯫ ꯏꯄꯥ, ꯅꯍꯥꯛꯀꯤ ꯅꯨꯡꯁꯤꯕ, ꯅꯍꯥꯛꯀꯤ ꯂꯣꯏꯅꯕꯤꯕ ꯑꯊꯣꯏꯕꯅꯤ, ꯑꯇꯥꯡꯕꯅꯤ꯫ ꯊꯥꯒꯠꯆꯔꯤ ꯏꯄꯥ, ꯅꯆꯥ ꯑꯩꯈꯣꯏꯕꯨ ꯑꯁꯨꯛꯀꯤ ꯃꯇꯤꯛ ꯅꯨꯡꯁꯤꯕꯤꯕꯒꯤꯗꯃꯛꯇ꯫ ꯀꯟꯕꯤꯕ ꯃꯄꯨ ꯖꯤꯁꯨ ꯈ꯭ꯔꯤꯁꯇ, ꯃꯤꯑꯣꯏꯕ ꯑꯩꯈꯣꯏꯒꯤꯗꯃꯛꯇ ꯏꯄꯥꯅ ꯑꯁꯨꯛ ꯑꯋꯥꯕ ꯈꯥꯡꯕꯤꯕꯒꯤꯗꯃꯛ ꯊꯥꯒꯠꯆꯔꯤ꯫ ꯏꯄꯥ ꯏꯁꯣꯔ, ꯏꯄꯥꯅ ꯂꯣꯏꯕꯤꯈꯤꯕ ꯊꯕꯛ ꯑꯁꯦ ꯉꯁꯤꯒꯤ ꯊꯥꯖꯕ ꯀꯅꯥꯒꯨꯝꯕꯅ ꯌꯦꯡꯕꯤꯕ ꯇꯥꯔꯒꯗꯤ, ꯃꯈꯣꯏꯒꯤ ꯅꯨꯡꯗ ꯂꯩꯔꯝꯕ ꯑꯅꯥꯕ ꯑꯌꯦꯛꯄ, ꯂꯥꯡꯇꯛꯅꯕꯒꯤ ꯄꯥꯡꯒꯜ, ꯐꯠꯇꯕ ꯃꯅꯨꯡ ꯃꯇꯝ ꯆꯥꯗꯅ ꯑꯁꯤ ꯑꯅꯥ ꯊꯣꯛꯀꯗꯧꯕꯒꯤ ꯄꯥꯡꯒꯜ ꯄꯨꯝꯅꯃꯛꯇꯒꯤ ꯂꯧꯊꯣꯛꯄꯤꯌꯨ ꯏꯄꯥ ꯏꯁꯣꯔ꯫ ꯃꯈꯣꯏꯕꯨ ꯏꯪꯊꯕ ꯑꯣꯏꯍꯟꯕꯤꯌꯨ꯫ ꯃꯈꯣꯏꯕꯨ ꯃꯇꯝ ꯆꯨꯞꯄꯗ ꯂꯣꯏꯅꯕꯤꯌꯨ ꯏꯄꯥ ꯏꯁꯣꯔ꯫ ꯂꯣꯝꯕ ꯅꯥꯏꯗꯕ ꯍꯦꯚꯟ, ꯁ꯭ꯋꯔꯒꯗ ꯏꯄꯥꯅ ꯄꯨꯕꯤꯕ ꯄꯥꯝꯕ ꯍꯥꯏꯔꯤꯕ ꯏꯄꯥꯒꯤ ꯊꯧꯖꯥꯜ ꯑꯗꯨ ꯃꯈꯣꯏꯒꯤ ꯄꯨꯝꯅꯃꯛꯀꯤ ꯃꯊꯛꯇ ꯍꯩꯊꯕꯤꯌꯨ꯫ ꯏꯄꯥ, ꯅꯍꯥꯛꯀꯤ ꯅꯨꯡꯁꯤꯕꯗꯤ ꯂꯣꯝꯕ ꯅꯥꯏꯗꯦ, ꯍꯣꯡꯕ ꯅꯥꯏꯗꯦ꯫ ꯅꯍꯥꯛꯀꯤ ꯍꯛꯆꯥꯡꯗ ꯇꯥꯕ ꯗꯥꯛꯐꯝꯅ ꯅꯥꯕ ꯐꯍꯟꯕꯤꯔꯦ ꯍꯥꯏꯔꯤꯕꯗꯣ ꯄꯨꯝꯅꯃꯛꯀꯤ ꯃꯊꯛꯇ ꯂꯥꯛꯄ ꯑꯣꯏꯔꯁꯅꯨ꯫ ꯏꯄꯥ, ꯅꯍꯥꯛꯀꯤ ꯋꯥꯍꯩꯗꯤ ꯍꯣꯡꯕ ꯅꯥꯏꯗꯦ, ꯂꯣꯝꯕ ꯅꯥꯏꯗꯦ꯫ ꯊꯥꯒꯠꯆꯔꯤ ꯏꯄꯥ꯫ ꯇꯥꯏꯕꯪ ꯄꯥꯟꯕꯒꯤ ꯑꯔꯣꯏꯕ ꯃꯐꯝ ꯃꯇꯝ ꯐꯥꯎꯕꯗ ꯑꯩꯈꯣꯏꯕꯨ ꯂꯣꯏꯅꯕꯤꯒꯅꯤ ꯍꯥꯏꯕꯤꯕꯒꯤꯗꯃꯛ ꯊꯥꯒꯠꯆꯔꯤ꯫ ꯅꯍꯥꯛꯇꯤ ꯑꯍꯤꯡꯕꯅꯤ ꯏꯄꯥ ꯏꯁꯣꯔ, ꯅꯍꯥꯛꯇꯤ ꯀꯟꯕꯤꯕꯅꯤ, ꯅꯍꯥꯛꯇꯤ ꯑꯩꯈꯣꯏꯒꯤ ꯑꯃꯠꯇ ꯉꯥꯏꯔꯕ ꯂꯝꯕꯤꯅꯤ꯫ ꯂꯝꯕꯤ ꯑꯗꯨꯁꯨ, ꯑꯆꯨꯝꯕꯗꯨꯁꯨ, ꯍꯤꯡꯕꯗꯨꯁꯨ ꯖꯤꯁꯨ ꯈ꯭ꯔꯤꯁꯇꯅꯤ꯫ ꯖꯤꯁꯨ ꯈ꯭ꯔꯤꯁꯇꯒꯤ ꯃꯄꯥꯜ ꯅꯠꯇꯅ ꯀꯅꯥꯅꯁꯨ ꯁ꯭ꯋꯔꯒꯗ, ꯍꯦꯚꯟꯗ, ꯏꯁꯣꯔ ꯂꯩꯁꯦꯝꯕꯤ ꯃꯄꯨꯒꯤ ꯃꯅꯥꯛꯇ ꯊꯨꯡꯕ ꯉꯝꯗꯦ ꯍꯥꯏꯔꯤꯕ ꯏꯄꯥꯒꯤ ꯋꯥꯍꯩ ꯑꯗꯨꯅꯤ꯫ ꯊꯥꯒꯠꯆꯔꯤ ꯏꯄꯥ, ꯉꯁꯤꯒꯤ ꯅꯨꯃꯤꯠꯇ ꯊꯥꯒꯠꯆꯔꯤ꯫ ꯍꯥꯂꯦꯂꯨꯌꯥ, ꯍꯥꯂꯦꯂꯨꯌꯥ, ꯍꯥꯂꯦꯂꯨꯌꯥ꯫ ꯌꯦꯡꯕꯤꯔꯤꯕ ꯄꯨꯝꯅꯃꯛꯄꯨ ꯏꯄꯥꯅ ꯂꯣꯏꯅꯕꯤꯕ ꯑꯣꯏꯔꯁꯅꯨ꯫ ꯄ꯭ꯔꯚꯨ ꯖꯤꯁꯨꯒꯤ ꯍꯛꯆꯥꯡꯗꯒꯤ ꯇꯥꯕ ꯏꯅ, ꯏꯈꯦꯡꯅ, ꯍꯛꯆꯥꯡꯗꯒꯤ ꯇꯥꯈꯤꯕ ꯗꯥꯛꯐꯝꯅ ꯑꯅꯥꯕ, ꯑꯋꯥꯕ, ꯂꯥꯡꯇꯛꯅꯕ, ꯐꯠꯇꯕ, ꯑꯀꯤꯕ, ꯁꯤꯒꯗꯧꯕ ꯄꯨꯝꯅꯃꯛꯇꯒꯤ ꯀꯟꯕꯤꯕ ꯑꯣꯏꯔꯁꯅꯨ꯫ ꯑꯥꯃꯦꯟ꯫